ꯗ ꯔꯦꯄꯤꯗ ꯑꯦꯛꯁꯟ ꯕꯇꯥꯂꯤꯌꯟ ꯃꯤꯗꯤꯌꯥ ꯁꯦꯜꯗꯒꯤ ꯐꯪꯕ ꯌꯥꯝꯅ ꯅꯨꯡꯉꯥꯏꯔꯕ ꯄꯥꯎ ꯑꯃ ꯃꯌꯥꯝꯒꯤ ꯃꯐꯝꯗ ꯇꯦꯟꯇꯛꯅ ꯁꯤꯌꯔ ꯇꯧꯖꯔꯝꯒꯦ꯫ ꯕꯪꯒ꯭ꯂꯥꯗꯦꯁꯀꯤ ꯐꯣꯔꯁꯁꯤꯡꯗ ꯀꯨꯀꯤ ꯆꯤꯟ ꯇꯦꯔꯣꯔꯤꯁꯁꯤꯡꯕꯨ ꯕꯪꯒ꯭ꯂꯥꯗꯦꯁ ꯂꯩꯕꯥꯛꯇꯒꯤ ꯏꯂꯤꯃꯤꯅꯦꯠ ꯇꯧꯅꯕ ꯑꯣꯔꯗꯔ ꯄꯤꯈ꯭ꯔꯦ ꯍꯥꯏꯔꯤ꯫ ꯍꯥꯏꯔꯤꯕ ꯑꯣꯄꯔꯦꯁꯟ ꯑꯁꯤ ꯀꯨꯀꯤ ꯆꯤꯟ ꯇꯦꯔꯣꯔꯤꯁꯁꯤꯡꯕꯨ ꯕꯪꯒ꯭ꯂꯥꯗꯦꯁ ꯂꯩꯕꯥꯛꯇꯒꯤ ꯄꯨꯟꯅ ꯏꯂꯤꯃꯤꯅꯦꯠ ꯇꯧꯗ꯭ꯔꯤꯕ ꯐꯥꯎꯕ ꯆꯠꯊꯈꯤꯅꯤ ꯍꯥꯏꯔꯤ꯫ ꯃꯇꯥꯡ ꯑꯁꯤꯗ ꯃꯈꯣꯏꯒ ꯆꯠꯅꯔꯤꯕ ꯄꯤꯁ ꯇꯣꯛꯇ ꯅꯝꯊꯥꯛ ꯇꯧꯔꯛꯄꯒꯤꯗꯃꯛ ꯁꯔꯦꯟꯗꯔ ꯑꯃꯗꯤ ꯄꯤꯁ ꯇꯣꯛꯅ ꯋꯥꯔꯣꯏꯁꯤꯟ ꯄꯨꯁꯤꯜꯂꯛꯄ ꯌꯥꯔꯣꯏ ꯍꯥꯏꯅ ꯄꯜꯂꯤ꯫ ꯃꯁꯤꯒꯤ ꯀꯥꯎꯟꯇꯔ ꯇꯦꯔꯣꯔꯤꯖꯝ ꯑꯣꯄꯔꯦꯁꯟ ꯑꯁꯤꯗ ꯕꯪꯒ꯭ꯂꯥꯗꯦꯁꯀꯤ ꯑꯥꯔꯃꯤ, ꯄꯨꯂꯤꯁ, RAB ꯑꯃꯗꯤ BGB ꯄꯨꯝꯅꯃꯛ ꯌꯥꯎꯒꯗꯧꯔꯤ꯫ ꯑꯣꯄꯔꯦꯁꯟ ꯑꯁꯤꯒꯤ ꯃꯇꯥꯡꯗ ꯄꯟꯕ ꯌꯥꯕ ꯑꯃꯅ, ꯕꯪꯒ꯭ꯂꯥꯗꯦꯁꯀꯤ ꯐꯣꯔꯁꯁꯤꯡꯅ ꯃꯥꯏ ꯄꯥꯛꯅ ꯆꯍꯤ ꯈꯔꯒꯤ ꯃꯃꯥꯡꯗ ꯑꯦꯛꯁꯇ꯭ꯔꯤꯃꯤꯁ ꯑꯣꯏꯕ ꯏꯁꯂꯥꯃꯤꯛ ꯀꯥꯡꯕꯨꯕꯨ ꯄꯨꯟꯅ ꯏꯂꯤꯃꯤꯅꯦꯠ ꯇꯧꯈꯤꯕꯒꯤ ꯋꯥꯔꯤꯁꯨ ꯂꯩ꯫ KNF terrorist member ꯈꯨꯗꯤꯡꯃꯛꯀꯤ ꯃꯥꯌꯣꯛꯇ ꯕꯪꯒ꯭ꯂꯥꯗꯦꯁꯀꯤ ꯁꯦꯀꯨꯔꯤꯇꯤꯗ ꯑꯃꯗꯤ ꯕꯪꯒ꯭ꯂꯥꯗꯦꯁꯤ ꯕꯦꯡꯛ ꯂꯨꯠ ꯇꯧꯕꯗ ꯌꯥꯎꯏ ꯍꯥꯏꯕꯒꯤꯗꯃꯛ ꯀꯦꯁ ꯃꯉꯥ ꯇꯔꯨꯛ ꯐꯥꯏꯜ ꯇꯧꯈ꯭ꯔꯦ꯫ ꯈꯣꯡꯊꯥꯡ ꯑꯁꯤ KNF ꯇꯦꯔꯣꯔꯤꯁꯁꯤꯡꯅ ꯕꯦꯡꯛ ꯂꯨꯠ ꯇꯧꯕ, ꯀꯤꯗꯅꯦꯄꯤꯡ, ꯋꯦꯄꯟ ꯂꯨꯇꯤꯡ ꯑꯃꯗꯤ ꯄꯨꯂꯤꯁꯀꯤ ꯀꯦꯝꯞꯇ ꯅꯣꯡꯃꯩ ꯀꯥꯞꯁꯤꯟꯕ, ꯀ꯭ꯔꯤꯃꯤꯅꯦꯜ ꯑꯦꯛꯇꯤꯚꯤꯇꯤ ꯀꯌꯥ ꯑꯁꯤꯕꯨ ꯀꯔꯤꯁꯨ ꯈꯟꯊꯕ ꯇꯧꯗꯅ ꯃꯈꯣꯏꯅ ꯇꯧꯔꯛꯄ ꯑꯁꯤꯗꯒꯤ ꯆꯠꯊꯔꯛꯄ ꯈꯣꯡꯊꯥꯡꯅꯤ꯫ ꯀꯨꯀꯤꯁꯤꯡ, ꯅꯈꯣꯏ ꯑꯁꯤ ꯀꯔꯝꯕ ꯃꯈꯜꯒꯤ ꯖꯤꯕꯅꯣ? ꯅꯈꯣꯏꯅ ꯆꯠꯂꯨ ꯆꯠꯂꯨꯕ, ꯂꯩꯔꯨꯕ ꯃꯐꯝ ꯈꯨꯗꯤꯡꯃꯛ ꯏꯔꯥꯡꯒꯤ ꯏꯔꯥꯡ ꯉꯥꯛꯇꯅꯤ꯫ ꯈꯨꯠꯂꯥꯏ ꯌꯥꯎꯅ ꯕꯦꯡꯛ ꯐꯅꯌꯥꯝꯗꯤ ꯌꯥꯝꯂꯦ ꯅꯈꯣꯏꯅ ꯂꯨꯠ ꯇꯧꯔꯤꯕ ꯑꯁꯤ꯫